ꯅꯨꯃꯤꯠ ꯈꯨꯗꯤꯡꯒꯤ ꯑꯣꯏꯕ ꯔꯥꯁꯤꯐꯜ, ꯃꯦꯒꯤ ꯇꯥꯡ 13, 2024꯫ ꯑꯍꯥꯟꯕꯗ ꯃꯦꯁ꯫ ꯈꯠꯅꯕ, ꯋꯥ ꯊꯣꯛꯄ, ꯑꯁꯥꯎꯕ, ꯋꯥꯔꯧꯕ ꯅꯨꯃꯤꯠꯅꯤ꯫ ꯒꯥꯔꯤ ꯇꯞꯅ ꯊꯧꯒꯅꯤ꯫ ꯁꯦꯜ ꯆꯠꯄ, ꯃꯤꯋꯥ ꯃꯩꯁꯥ ꯇꯥꯕ ꯅꯨꯃꯤꯠꯅꯤ꯫ ꯁꯣꯟꯊꯅꯕ ꯍꯣꯠꯅꯖꯒꯅꯤ꯫ ꯆꯔꯥꯡꯅꯒꯅꯤ꯫ ꯄꯥꯈꯪ ꯂꯩꯁꯥꯕꯤꯁꯤꯡꯒꯤ ꯃꯨꯛꯅꯒꯅꯤ꯫ ꯃꯍꯩꯔꯣꯏꯁꯤꯡꯒꯤ ꯍꯣꯠꯅꯅꯤꯡꯒꯅꯤ꯫ ꯃꯊꯪꯗꯅ ꯕ꯭ꯔꯤꯁ꯫ ꯊꯕꯛꯇ ꯆꯦꯛꯁꯤꯟꯒꯅꯤ꯫ ꯁꯦꯜ ꯃꯔꯝ ꯆꯥꯗꯅ ꯆꯠꯄ ꯅꯨꯃꯤꯠꯅꯤ꯫ ꯑꯔꯥꯞꯄ ꯆꯠꯄ ꯍꯩꯁꯤꯡꯒꯅꯤ꯫ ꯊꯕꯛ ꯃꯆꯥ ꯃꯆꯥꯗꯤ ꯄꯥꯡꯊꯣꯛꯂꯒꯅꯤ꯫ ꯏꯃꯨꯡꯗ ꯁꯥꯟꯇꯤ ꯂꯩꯇꯦ꯫ ꯄꯥꯈꯪ ꯂꯩꯁꯥꯕꯤꯁꯤꯡꯒꯤ ꯃꯠ ꯈꯦꯠꯅꯒꯅꯤ꯫ ꯃꯍꯩꯔꯣꯏꯁꯤꯡꯒꯤ ꯕꯨꯙꯤ ꯊꯣꯛꯇꯦ꯫ ꯃꯊꯪꯗꯅ ꯃꯤꯊꯨꯟ ꯔꯥꯁꯤ꯫ ꯍꯛꯆꯥꯡ ꯐꯒꯠꯄ, ꯋꯥꯈꯜ ꯅꯨꯡꯉꯥꯏꯕ, ꯁꯦꯜ ꯐꯪꯕ, ꯃꯃꯜ ꯌꯥꯝꯕ ꯄꯣꯠ ꯂꯩꯕ ꯌꯥꯕ ꯅꯨꯃꯤꯠꯅꯤ꯫ ꯃꯤꯡꯆꯠ ꯍꯦꯟꯒꯠꯂꯒꯅꯤ꯫ ꯏꯃꯨꯡꯗ ꯁꯥꯟꯇꯤ ꯂꯩꯔꯒꯅꯤ꯫ ꯄꯥꯈꯪ ꯂꯩꯁꯥꯕꯤꯁꯤꯡꯒꯤ ꯑꯃꯠꯇ ꯑꯣꯏꯔꯒꯅꯤ꯫ ꯃꯍꯩꯔꯣꯏꯁꯤꯡꯒꯤ ꯂꯧꯁꯤꯡ ꯍꯦꯟꯒꯠꯂꯒꯅꯤ꯫ ꯃꯊꯪꯗ ꯀꯔꯀꯠ ꯔꯥꯁꯤ꯫ ꯋꯥꯈꯜ ꯅꯨꯡꯉꯥꯏꯇꯕ, ꯆꯔꯛ ꯆꯍꯤꯡ ꯅꯥꯏꯕ, ꯌꯩꯈꯥꯏꯕꯅ ꯍꯦꯟꯕ ꯅꯨꯃꯤꯠꯅꯤ꯫ ꯆꯠꯊꯣꯛ ꯆꯠꯁꯤꯟꯗ, ꯃꯤ ꯇꯤꯟꯅꯕꯗ ꯆꯦꯛꯁꯤꯟꯒꯅꯤ꯫ ꯃꯤꯒꯤ ꯃꯇꯦꯡ ꯄꯥꯡꯂꯨꯗꯕ ꯐꯒꯅꯤ꯫ ꯄꯥꯈꯪ ꯂꯩꯁꯥꯕꯤꯁꯤꯡꯒꯤ ꯂꯧ ꯇꯧꯅꯒꯅꯤ꯫ ꯃꯍꯩꯔꯣꯏꯁꯤꯡꯒꯤ ꯋꯥꯈꯜ ꯐꯛꯆꯤꯜꯂꯤ꯫ ꯃꯊꯪꯗꯅ ꯁꯤꯡꯍ ꯔꯥꯁꯤ꯫ ꯆꯦꯛꯁꯤꯟꯕ, ꯍꯩꯁꯤꯡꯕ ꯐꯒꯅꯤ꯫ ꯑꯀꯟꯕ ꯋꯥꯍꯩ ꯁꯤꯖꯤꯟꯅꯗꯕ ꯐꯒꯅꯤ꯫ ꯂꯨꯆꯤꯡꯕ, ꯊꯧꯁꯤꯟꯕ ꯑꯣꯏꯔꯨꯗꯕ ꯐꯒꯅꯤ꯫ ꯊꯕꯛ ꯃꯆꯥ ꯃꯆꯥꯗꯤ ꯄꯥꯡꯊꯣꯛꯂꯒꯅꯤ꯫ ꯄꯥꯈꯪ ꯂꯩꯁꯥꯕꯤꯁꯤꯡꯒꯤ ꯃꯨꯛꯅꯒꯅꯤ꯫ ꯃꯍꯩꯔꯣꯏꯁꯤꯡꯒꯤ ꯋꯥꯈꯜ ꯊꯣꯛꯇꯦ꯫ ꯃꯊꯪꯗ ꯀꯩꯅꯥ ꯔꯥꯁꯤ꯫ ꯊꯕꯛ ꯊꯧꯔꯝꯗ ꯑꯐꯕ ꯃꯥꯏ ꯄꯥꯛꯄ, ꯑꯩꯒꯤ ꯃꯤ ꯃꯁꯤꯡ ꯍꯦꯟꯒꯠꯄ, ꯃꯇꯦꯡ ꯄꯥꯡꯕꯤꯕ ꯌꯥꯝꯂꯒꯅꯤ꯫ ꯆꯠꯊꯣꯛ ꯆꯠꯁꯤꯟꯗ ꯀꯥꯟꯅꯕ ꯐꯪꯕ, ꯃꯤꯡꯆꯠ ꯍꯦꯟꯒꯠꯄ ꯅꯨꯃꯤꯠꯅꯤ꯫ ꯄꯥꯈꯪ ꯂꯩꯁꯥꯕꯤꯁꯤꯡꯒꯤ ꯃꯠ ꯆꯥꯟꯅꯒꯅꯤ꯫ ꯃꯍꯩꯔꯣꯏꯁꯤꯡꯒꯤ ꯂꯧꯁꯤꯡ ꯍꯦꯟꯒꯠꯂꯒꯅꯤ꯫ ꯃꯊꯪꯗꯅ ꯇꯨꯂꯥ꯫ ꯆꯥꯎꯈꯠꯄ, ꯐꯒꯠꯄ, ꯄꯥꯡꯊꯣꯛꯅꯤꯡꯕ ꯄꯥꯡꯊꯣꯛꯄ, ꯃꯔꯨꯞ ꯃꯐꯝ ꯐꯒꯠꯄ, ꯂꯨꯆꯤꯡꯕꯁꯤꯡꯅ ꯅꯨꯡꯁꯤꯕꯤꯕ ꯅꯨꯃꯤꯠꯅꯤ꯫ ꯃꯃꯜ ꯌꯥꯝꯕ ꯄꯣꯠ ꯂꯩꯕ ꯌꯥꯕ ꯅꯨꯃꯤꯠꯅꯤ꯫ ꯄꯥꯈꯪ ꯂꯩꯁꯥꯕꯤꯁꯤꯡꯒꯤ ꯋꯥꯈꯜ ꯃꯥꯟꯅꯒꯅꯤ꯫ ꯃꯍꯩꯔꯣꯏꯁꯤꯡꯒꯤ ꯍꯣꯠꯅꯅꯤꯡꯒꯅꯤ꯫ ꯑꯗꯣꯝ ꯑꯗꯣꯝꯒꯤ ꯑꯣꯏꯕ ꯅꯨꯡꯇꯤꯒꯤ ꯔꯥꯁꯤꯐꯜ ꯇꯥꯕꯤꯅꯤꯡꯉꯗꯤ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ꯫